ꯃꯌꯥꯝ, ꯎꯇꯤ ꯑꯁꯪꯕ ꯊꯣꯡꯖꯕꯅꯤ꯫ ꯌꯦꯡꯉꯨ, ꯌꯥꯝ ꯐꯖꯅ ꯁꯪꯕꯤꯈ꯭ꯔꯦ ꯑꯩꯒꯤ ꯎꯇꯤ ꯑꯁꯪꯕꯁꯦ꯫ ꯑꯗꯣ ꯀꯩꯀꯩ ꯍꯥꯞꯄꯒ ꯊꯣꯡꯉꯤꯅꯣ ꯍꯥꯏꯗꯣ ꯌꯦꯡꯃꯤꯟꯅꯁꯤ꯫ ꯑꯩꯒꯤ ꯎꯇꯤ ꯑꯁꯪꯕ ꯊꯣꯡꯕꯒꯤ ꯃꯌꯥꯝ, ꯑꯩꯈꯣꯏꯒꯤ ꯄꯥꯡꯈꯣꯛꯂꯥ, ꯄꯥꯡꯈꯣꯛ ꯄꯥꯝꯕꯤꯁꯦ ꯍꯟꯗꯛꯇꯤ ꯅꯣꯡꯒ ꯈꯔ ꯆꯨꯔꯕꯅꯤꯅ ꯐꯖꯅ ꯆꯣꯡꯈꯠꯂꯛꯑꯦ꯫ ꯑꯗꯣ ꯎꯕꯗꯨꯒ ꯑꯩꯅ ꯎꯇꯤꯁꯦ ꯌꯥꯝ ꯊꯣꯡꯅꯤꯡꯉꯕꯀꯣ꯫ ꯑꯩꯁꯦ ꯎꯇꯤꯁꯦ ꯑꯍꯨꯝꯂꯛꯇꯤ ꯊꯣꯡꯖꯈ꯭ꯔꯦ, ꯌꯥꯝꯁꯨ ꯍꯥꯎꯈꯤ꯫ ꯑꯗꯨꯒ ꯑꯩꯅ ꯆꯥꯕꯗꯤ ꯏꯄꯦꯟ ꯄꯦꯜꯍꯧꯗꯕ ꯍꯥꯏꯇꯥꯔꯦ꯫ ꯑꯗꯨꯒ ꯑꯃꯨꯛꯇꯪꯒ ꯊꯣꯡꯒꯦ ꯍꯥꯏꯅ ꯃꯅꯥ ꯃꯁꯤꯡꯁꯤꯡꯁꯦ ꯐꯖꯔꯛꯄꯁꯤꯒꯀꯣ꯫ ꯑꯗꯣ ꯁꯤꯒ ꯀꯐꯣꯏ ꯄꯥꯝꯕꯤꯁꯨ ꯍꯧꯔꯦ, ꯌꯦꯡꯉꯨ꯫ ꯑꯗꯨꯒ ꯃꯅꯥꯁꯤꯅ ꯑꯩꯈꯣꯏꯒꯤ ꯁ꯭ꯀ꯭ꯋꯥꯁ ꯄꯥꯝꯕꯤꯅꯤꯀꯣ ꯃꯌꯥꯝ꯫ ꯁ꯭ꯀ꯭ꯋꯥꯁ ꯍꯥꯏꯕ꯭ꯔꯥ? ꯁ꯭ꯀ꯭ꯋꯥꯁ꯫ ꯑꯗꯨꯒ ꯃꯅꯤꯄꯨꯔ ꯏꯆꯤꯜ ꯏꯅꯥꯎꯁꯤꯡꯅꯗꯤ ꯗꯁꯀꯨꯁ ꯍꯥꯏꯕꯅꯤꯀꯣ꯫ ꯑꯗꯨ ꯄꯥꯝꯕꯤꯗꯨꯅꯤ꯫ ꯑꯗꯨꯒ ꯁꯤꯅ ꯑꯩꯒꯤ ꯀꯩꯅꯣ, ꯀꯐꯣꯏ ꯄꯥꯝꯕꯤꯅꯤꯀꯣ꯫ ꯃꯁꯥꯗꯒꯤ ꯊꯥꯕꯅꯤ ꯑꯩꯒꯤ ꯀꯐꯣꯏꯁꯦ꯫ ꯃꯥꯏ ꯄꯥꯝꯕꯤ ꯑꯆꯧꯕꯗꯨꯗꯤ ꯑꯁꯣꯝꯅ ꯄꯥꯡꯈꯣꯛ ꯍꯧꯔꯤ ꯑꯗꯣꯝꯗ ꯆꯪꯈ꯭ꯔꯦ, ꯍꯦꯛꯄ ꯉꯝꯗ꯭ꯔꯦꯀꯣ꯫ ꯁꯤꯅ ꯑꯩꯅ ꯃꯁꯥꯅ ꯀꯛꯑꯒ ꯊꯥꯕꯗꯣ ꯍꯤꯡꯖꯩꯌꯦ, ꯍꯤꯡꯕꯤꯔꯦ ꯑꯩꯒꯤ ꯀꯐꯣꯏꯁꯦ꯫ ꯑꯗꯣ ꯑꯩ ꯀꯐꯣꯏ ꯃꯅꯥꯁꯨ ꯍꯦꯛꯑꯦ꯫ ꯑꯗꯨꯒ ꯀꯩꯅꯣ, ꯑꯩꯈꯣꯏꯒꯤ ꯀꯩꯅꯣꯁꯦ, ꯑꯁꯤꯒꯤ ꯀꯩꯅꯣ, ꯁ꯭ꯀ꯭ꯋꯥꯁ ꯃꯅꯥꯁꯦ ꯍꯦꯛꯑꯦꯀꯣ꯫ ꯃꯅꯥꯁꯦ ꯑꯣꯏꯅ ꯍꯥꯞꯄꯒ, ꯍꯧꯖꯤꯛꯇꯤ ꯁꯦꯕꯣꯠ ꯃꯅꯥꯒꯁꯨ ꯂꯩꯇꯦꯅ ꯃꯌꯥꯝ꯫ ꯑꯗꯨꯗꯨꯅ ꯑꯩꯒꯤ ꯑꯂꯩꯕ ꯈꯔ ꯍꯥꯞꯄꯒꯀꯣ, ꯁꯨꯃꯥꯏꯅ ꯍꯦꯛꯆꯔꯛꯅ ꯂꯩꯔꯦ ꯃꯌꯥꯝ꯫ ꯁ꯭ꯀ꯭ꯋꯥꯁ ꯃꯅꯥꯁꯦ ꯌꯥꯝ ꯐꯖꯔꯦ, ꯄꯥꯟꯗꯤ ꯄꯥꯟꯗꯦꯕꯀꯣ꯫ ꯑꯗꯣ ꯄꯥꯡꯈꯣꯛꯂꯥꯁꯨ ꯁꯤꯒ ꯂꯩꯔꯦ ꯃꯌꯥꯝ, ꯁ꯭ꯀ꯭ꯋꯥꯁ ꯃꯅꯥ ꯂꯩꯔꯦ꯫ ꯑꯗꯨꯒ ꯁꯣꯝꯗ ꯃꯊꯧ ꯇꯥꯕ ꯄꯣꯠꯆꯪ ꯆꯩꯆꯪꯀꯣ, ꯄꯥꯡꯈꯣꯛꯂꯥꯁꯦ ꯐꯅ ꯑꯗꯨꯝ ꯌꯥꯝꯅ ꯐꯪꯖꯔꯦ ꯃꯌꯥꯝ꯫ ꯑꯗꯣ ꯀꯩꯅꯣꯒ, ꯁ꯭ꯀ꯭ꯋꯥꯁ ꯃꯅꯥꯒ, ꯑꯗꯩ ꯑꯩꯈꯣꯏ ꯀꯐꯣꯏ ꯃꯅꯥꯒ, ꯃꯅꯥ ꯑꯍꯨꯝ ꯈꯛꯇꯁꯤꯅꯤ ꯑꯩꯅ ꯐꯪꯖꯔꯤꯁꯦ ꯃꯌꯥꯝ꯫ ꯑꯗꯣ ꯑꯇꯩ ꯃꯅꯥ ꯃꯁꯤꯡꯗꯤ ꯑꯝꯇ ꯂꯩꯇ꯭ꯔꯦ, ꯌꯥꯎꯗ꯭ꯔꯦꯀꯣ ꯃꯌꯥꯝ꯫ ꯑꯁꯤꯅ ꯑꯗꯨꯝ ꯊꯣꯡꯖꯔꯛꯀꯦ ꯃꯌꯥꯝ꯫ ꯑꯗꯣ ꯃꯣꯔꯣꯛ ꯇꯪꯈꯥꯏ ꯈꯔ ꯂꯧꯔꯦ, ꯆꯦꯡ ꯈꯔ ꯂꯩꯔꯦ, ꯑꯗꯨꯒ ꯃꯣꯇꯣꯔ ꯑꯁꯪꯕꯀꯣ, ꯑꯇꯦꯛꯄ ꯑꯅꯧꯕꯗꯣ, ꯑꯗꯨꯒ ꯑꯂꯤꯕꯗꯣ ꯈꯔ ꯇꯤꯡꯊꯣꯛꯅ ꯑꯗꯨꯝꯒ ꯂꯩꯖꯔꯦ꯫ ꯑꯗꯩ ꯀꯐꯣꯏ ꯃꯅꯥꯁꯨ ꯌꯥꯎꯔꯦ꯫ ꯑꯗꯣ ꯍꯔꯤꯕꯣꯞ ꯈꯔ ꯂꯩꯔꯦ ꯁꯤꯒ ꯃꯌꯥꯝ꯫ ꯍꯔꯤꯕꯣꯞ ꯈꯔꯒ ꯂꯧꯖꯔꯦꯀꯣ꯫ ꯑꯁꯤꯇꯅꯤ ꯏꯆꯝ ꯆꯝꯅꯀꯣ꯫ ꯑꯗꯣ ꯊꯣꯡꯕ ꯍꯧꯖꯔꯛꯑꯒꯦ ꯃꯌꯥꯝ, ꯌꯦꯡꯃꯤꯟꯅꯁꯤ ꯀꯃꯥꯏꯅ ꯊꯣꯡꯕ ꯍꯥꯏꯗꯣ꯫ ꯃꯌꯥꯝ, ꯊꯣꯡꯕ ꯍꯧꯔꯛꯑꯒꯦ꯫ ꯃꯅꯥ ꯃꯁꯤꯡ ꯃꯆꯜ ꯂꯣꯏꯅ ꯁꯤꯒ ꯑꯩꯅ ꯊꯧꯔꯥꯡ ꯇꯧꯅ ꯂꯩꯖꯔꯦ꯫ ꯑꯗꯣ ꯈꯥꯡ ꯁꯥꯍꯜꯂ ꯃꯇꯨꯡꯗ ꯑꯩꯅ ꯊꯥꯎ ꯈꯔ ꯍꯥꯞꯆꯤꯟꯖꯔꯦꯀꯣ ꯃꯌꯥꯝ꯫ ꯊꯥꯎ ꯍꯥꯞꯆꯔꯦ ꯃꯌꯥꯝ꯫ ꯊꯥꯎꯁꯦ ꯑꯩ ꯌꯦꯅꯝ ꯈꯔ ꯉꯧꯖꯔꯒꯦꯀꯣ꯫ ꯌꯦꯅꯝꯁꯨ ꯌꯥꯝ ꯃꯔꯥꯡ ꯀꯥꯏꯅꯗꯤ ꯂꯩꯖꯗ꯭ꯔꯦ꯫ ꯃꯌꯥꯝ, ꯈꯥꯡ ꯁꯥꯔꯃꯤꯅ ꯑꯩ ꯊꯥꯎꯁꯦ, ꯌꯦꯅꯝꯁꯦ ꯍꯥꯞꯆꯔꯦ ꯃꯌꯥꯝ꯫ ꯃꯌꯥꯝ, ꯌꯦꯅꯝꯁꯦ ꯌꯨꯝꯗꯩ ꯈꯔ ꯂꯦꯟꯖꯔꯛꯄꯗꯨꯗ ꯍꯥꯞꯄꯦꯀꯣ꯫ ꯌꯥꯝꯅꯗꯤ ꯍꯥꯞꯆꯅꯤꯡꯕꯅꯦ, ꯑꯗꯣ ꯎꯄꯥꯏ ꯂꯩꯇꯦ꯫ ꯑꯗꯨꯒ ꯈꯔ ꯍꯥꯞꯄꯦ, ꯑꯗꯨꯒ ꯑꯩꯅ ꯃꯆꯜꯁꯤꯡꯗ ꯂꯣꯏꯅ ꯑꯃꯨꯛꯇ ꯍꯥꯞꯆꯤꯟꯖꯈ꯭ꯔꯦ ꯃꯌꯥꯝ꯫ ꯑꯗꯣ ꯀꯩꯅꯣ, ꯆꯦꯡꯗꯤ ꯍꯥꯞꯇꯦꯀꯣ꯫ ꯑꯁꯤ ꯍꯥꯟꯅ ꯉꯥꯛꯇꯪ ꯉꯧꯖꯈꯤꯒꯦ꯫ ꯃꯌꯥꯝ, ꯁꯨꯃꯥꯏꯅ ꯉꯥꯏꯍꯥꯛ ꯉꯧꯖꯔꯦꯀꯣ꯫ ꯉꯧꯔ ꯃꯇꯨꯡꯗ ꯑꯩ ꯃꯅꯥ ꯃꯁꯤꯡꯁꯤꯡꯁꯦ ꯍꯥꯞꯆꯤꯟꯖꯔꯦ ꯃꯌꯥꯝ꯫ ꯌꯥꯝꯅ ꯀꯨꯞꯅꯗꯤ ꯅꯠꯇꯦ, ꯑꯗꯨꯝ ꯈꯔꯗꯤ ꯁꯣꯏꯔꯦꯀꯣ ꯃꯌꯥꯝ꯫ ꯑꯗꯣ ꯑꯩꯈꯣꯏ ꯑꯃꯃꯝꯅ ꯃꯄꯨꯝ ꯃꯄꯨꯝ ꯍꯥꯞꯄ ꯊꯦꯡꯅꯖꯩ꯫ ꯑꯗꯣ ꯑꯍꯟꯁꯤꯡꯅ ꯍꯥꯏꯕꯕꯨ ꯑꯩ ꯌꯨꯇꯨꯕꯇꯒꯤ ꯈꯪꯖꯕꯅꯤꯀꯣ꯫ ꯃꯅꯥꯁꯦ ꯃꯄꯨꯝ ꯑꯣꯏꯅ ꯍꯦꯛ ꯍꯥꯞꯆꯤꯟꯒꯅꯨ ꯍꯥꯏꯌꯦ꯫ ꯑꯩꯈꯣꯏ ꯄꯥꯝꯕꯤꯗꯒꯤ ꯍꯦꯛꯂꯒ ꯑꯗꯨꯝ ꯃꯄꯨꯝ ꯑꯣꯏꯅ ꯑꯗꯨꯝ ꯍꯦꯛꯂꯛꯄꯒ ꯍꯥꯞꯆꯤꯟꯕꯗꯣ ꯇꯧꯍꯩꯗꯦ꯫ ꯑꯃꯨꯛꯇ ꯁꯨꯃꯥꯏꯅ ꯑꯣꯏꯗꯦ꯫ ꯁꯤꯒ ꯑꯩꯅꯀꯣ ꯌꯨꯇꯨꯕꯇꯒꯤ ꯈꯪꯖꯕꯅꯤ꯫ ꯑꯁꯨꯃꯥꯏꯅ ꯇꯧꯅ ꯑꯩꯅ ꯁꯦꯒꯥꯏꯅ ꯈꯔ ꯈꯔ ꯄꯤꯛꯅ ꯇꯧꯔꯒꯅꯤ ꯍꯥꯞꯆꯔꯦ ꯃꯌꯥꯝ꯫ ꯁꯤꯗ ꯂꯩꯔꯦ ꯃꯅꯥ ꯃꯁꯤꯡꯁꯤꯡꯁꯦ ꯂꯣꯏꯅ ꯍꯥꯞꯆꯤꯟꯖꯔꯦꯀꯣ ꯃꯌꯥꯝ꯫ ꯑꯗꯣ ꯑꯩ ꯍꯧꯖꯤꯛ ꯆꯦꯡꯁꯨ ꯈꯔ ꯍꯥꯞꯆꯔꯦ꯫ ꯆꯦꯡꯁꯨ ꯌꯥꯝꯅꯗꯤ ꯌꯥꯝꯗ꯭ꯔꯦ, ꯑꯩ ꯄꯣꯠꯁꯨ ꯌꯥꯝꯅ ꯊꯣꯡꯖꯗꯦꯀꯣ ꯃꯌꯥꯝ꯫ ꯆꯦꯡꯁꯨ ꯍꯥꯞꯆꯤꯟꯖꯔꯦꯀꯣ ꯃꯌꯥꯝ꯫ ꯑꯁꯤꯅꯤ ꯑꯩꯒꯤ ꯈꯨꯊꯣꯡꯁꯦ꯫ ꯃꯌꯥꯝ ꯍꯥꯎꯒꯗꯧ ꯃꯥꯟꯕ꯭ꯔꯥ ꯌꯦꯡꯕꯤꯌꯨ꯫ ꯅꯧꯅ ꯊꯦꯡꯅꯕ ꯏꯆꯤꯟ ꯏꯅꯥꯎꯁꯤꯡ, ꯏꯁꯤꯡ ꯑꯁꯥꯕꯁꯨ ꯍꯥꯞꯆꯤꯟꯖꯔꯦꯀꯣ ꯃꯌꯥꯝ꯫ ꯍꯥꯞꯆꯔꯦ ꯃꯌꯥꯝ꯫ ꯃꯌꯥꯝ, ꯏꯁꯤꯡ ꯑꯁꯥꯕꯅꯤꯀꯣ ꯍꯥꯞꯆꯔꯤꯁꯦ꯫ ꯑꯩ ꯀꯨꯀꯔꯗ ꯀꯥꯝꯍꯟꯗꯕꯒꯤ ꯃꯌꯥꯝ, ꯈꯥꯡꯁꯤꯒ ꯑꯗꯨꯝ ꯐꯨꯠꯂ ꯐꯨꯠꯂꯒ ꯊꯣꯡꯉꯒꯦ꯫ ꯎꯇꯤꯅꯤꯅ ꯑꯗꯨꯝ ꯃꯨꯟꯒꯅꯤꯅꯀꯣ ꯃꯌꯥꯝ꯫ ꯑꯗꯣ ꯁꯨꯃꯥꯏꯅ ꯊꯣꯡꯖꯔꯦ ꯑꯩꯒꯤ ꯈꯨꯊꯣꯡꯁꯦ꯫ ꯑꯩꯅ ꯌꯥꯝꯅ ꯍꯩꯅꯒꯗꯤ ꯅꯠꯇꯦꯀꯣ, ꯑꯗꯨꯝ ꯊꯣꯡꯖꯕꯁꯦ ꯉꯁꯤꯒ ꯑꯍꯨꯝꯂꯛꯇꯤ ꯊꯣꯡꯉꯦ꯫ ꯑꯗꯣ ꯃꯃꯥꯡꯗ ꯊꯣꯡꯈꯤꯕꯁꯤꯡ ꯃꯌꯥꯝ, ꯕꯦꯀꯤꯡ ꯁꯣꯗꯥ ꯈꯛꯇꯪ ꯍꯥꯞꯆꯤꯟꯖꯔꯦ ꯃꯌꯥꯝ꯫ ꯃꯃꯥꯡꯗ ꯊꯣꯡꯈꯤꯕꯁꯤꯡꯗꯣ ꯌꯥꯝ ꯁꯥꯊꯤꯅ ꯍꯥꯎꯈꯤꯀꯣ꯫ ꯑꯗꯣ ꯆꯥꯕꯁꯦ ꯏꯄꯦꯟ ꯄꯦꯜꯍꯧꯗꯕ ꯍꯥꯏꯇꯥꯔꯦꯀꯣ, ꯃꯇꯥꯡ ꯆꯥꯗꯅ ꯍꯥꯏꯒꯗ꯭ꯔꯥ ꯀꯔꯤ ꯍꯥꯏꯒꯗ꯭ꯔꯥ꯫ ꯑꯗꯨꯗꯨꯅ ꯑꯩꯅ ꯑꯃꯨꯛꯇꯪ ꯊꯣꯡꯅ ꯆꯥꯒꯦ ꯍꯥꯏꯅ ꯄꯥꯡꯈꯣꯛꯂꯥꯁꯦ ꯐꯖꯅ ꯁꯣꯡꯈꯠꯂꯛꯄꯁꯤꯒꯀꯣ꯫ ꯑꯁꯨꯃꯥꯏꯅ ꯊꯣꯡꯖꯔꯦ ꯃꯌꯥꯝ꯫ ꯑꯩ ꯁꯨꯃꯥꯏꯅ ꯑꯗꯨꯝ ꯈꯥꯡꯗ ꯐꯨꯠꯂꯒꯦ, ꯑꯃꯨꯛ ꯀꯥꯝꯊꯣꯛꯇ꯭ꯔꯦꯕꯀꯣ, ꯀꯨꯀꯔꯗ ꯇꯧꯗ꯭ꯔꯦ꯫ ꯑꯗꯣ ꯏꯆꯤꯟ ꯏꯅꯥꯎꯁꯤꯡ ꯅꯧꯅ ꯊꯦꯡꯅꯕꯤꯕ, ꯑꯩꯒꯤ ꯆꯦꯅꯦꯜꯁꯤꯕꯨ ꯅꯧꯅ ꯊꯦꯡꯅꯗꯨꯅ ꯚꯤꯗꯤꯑꯣꯁꯤꯕꯨ ꯌꯦꯡꯕꯤꯔꯤꯕ ꯏꯆꯤꯟ ꯏꯅꯥꯎꯁꯤꯡꯕꯨ ꯍꯥꯏꯅꯤꯡꯉꯥꯏ ꯂꯩꯇꯅ ꯊꯥꯒꯠꯆꯔꯤ, ꯀꯣꯛꯊꯣꯡꯅ ꯈꯨꯔꯨꯝꯖꯔꯤ, ꯑꯍꯜ ꯂꯃꯟꯁꯤꯡꯕꯨ ꯏꯀꯥꯏ ꯈꯨꯝꯅꯕ ꯎꯠꯆꯔꯤ, ꯈꯨꯔꯨꯝꯖꯔꯤ꯫ ꯏꯆꯤꯜ ꯏꯅꯥꯎ ꯃꯌꯥꯝ, ꯅꯨꯡꯁꯤꯕꯤꯗꯨꯅ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨꯀꯣ꯫ ꯅꯧꯅ ꯊꯦꯡꯅꯕꯤꯕ, ꯅꯧꯅ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡꯅ ꯊꯦꯡꯅꯕꯤꯔꯒꯗꯤ ꯁꯕꯁꯀ꯭ꯔꯥꯏꯕ ꯇꯧꯁꯟꯕꯤꯔꯒ ꯑꯩꯒꯤ ꯆꯦꯅꯦꯜ ꯑꯁꯤꯕꯨ ꯈꯤꯇꯪ ꯆꯥꯎꯈꯠꯄ, ꯈꯤꯇꯪ ꯀꯥꯟꯅꯕ ꯍꯥꯏꯗꯣ ꯑꯣꯏꯅꯕꯒꯤꯗꯃꯛꯇ ꯁꯕꯁꯀ꯭ꯔꯥꯏꯕ ꯇꯧꯁꯟꯕꯤꯔꯝꯃꯨ ꯃꯌꯥꯝ꯫ ꯂꯥꯏꯛ ꯇꯧꯕꯤꯌꯨ, ꯚꯤꯗꯤꯑꯣ ꯈꯨꯗꯤꯡꯃꯛꯇ ꯁꯞꯄꯣꯔꯠ ꯇꯧꯕꯤꯌꯨ꯫ ꯑꯗꯣ ꯑꯩ ꯁꯨꯃꯥꯏꯅ ꯈꯥꯡꯗ ꯐꯨꯠꯂ ꯐꯨꯠꯂꯒ ꯊꯣꯡꯉꯦ ꯃꯌꯥꯝ ꯀꯣ꯫ ꯑꯗꯨꯝ ꯃꯔꯛ ꯃꯔꯛꯇ ꯑꯗꯨꯝ ꯁꯨꯃꯥꯏꯅ ꯈꯔ ꯈꯔ ꯑꯣꯠꯆꯔꯦ꯫ ꯑꯗꯨꯒ ꯀꯩꯅꯣ, ꯃꯈꯨꯝ ꯑꯗꯨꯝ ꯀꯨꯞꯄꯁꯨ ꯌꯥꯎꯔꯤꯀꯣ꯫ ꯑꯩꯅ ꯚꯤꯗꯤꯑꯣꯗꯤ ꯂꯧꯍꯧꯗ꯭ꯔꯦ ꯃꯌꯥꯝ꯫ ꯃꯈꯨꯝ ꯑꯗꯨꯝ ꯉꯥꯏꯍꯥꯛ ꯉꯥꯏꯍꯥꯛ ꯀꯨꯞꯄꯁꯨ ꯌꯥꯎꯔꯤ꯫ ꯑꯗꯣ ꯎꯇꯤꯅꯤ ꯀꯥꯏꯅ ꯄꯥꯊꯗꯦ ꯃꯌꯥꯝ꯫ ꯉꯁꯥꯏ ꯊꯥꯎ ꯉꯧꯈꯤꯗꯣ, ꯊꯥꯎ ꯌꯥꯎꯕꯗꯨꯅꯅꯦ ꯄꯥꯊꯗꯦꯕ꯫ ꯑꯗꯨꯝ ꯃꯩ ꯂꯩꯊꯔ ꯉꯥꯏꯍꯥꯛ ꯉꯥꯏꯍꯥꯛꯁꯨ ꯑꯩ ꯁꯨꯝ ꯀꯩꯅꯣ ꯇꯧꯔꯦꯀꯣ꯫ ꯑꯁꯨꯃꯥꯏꯅ ꯊꯣꯡꯖꯔꯦ ꯃꯌꯥꯝ꯫ ꯑꯗꯣ ꯃꯌꯥꯝ, ꯀꯐꯣꯏ ꯃꯅꯥꯁꯦ ꯌꯦꯡꯉꯨꯅꯦ꯫ ꯀꯐꯣꯏ ꯃꯅꯥꯁꯦ ꯄꯠꯊꯗꯦ꯫ ꯃꯆꯨꯁꯦ ꯁꯪꯇ꯭ꯔꯤꯛ ꯁꯪꯗꯦꯕ꯫ ꯃꯌꯥꯝ, ꯀꯐꯣꯏ ꯃꯅꯥ ꯍꯥꯞꯄꯁꯦ ꯑꯩꯈꯣꯏ ꯄꯨꯛ ꯅꯧꯗꯅꯕ ꯍꯥꯞꯄꯝꯕ ꯑꯣꯏꯔꯝꯒꯗ꯭ꯔꯥ ꯀꯥꯏꯅ ꯑꯩꯅ ꯁꯨꯝ ꯈꯟꯖꯔꯤꯕꯀꯣ꯫ ꯑꯩꯈꯣꯏ ꯃꯅꯥ ꯃꯁꯤꯡ ꯃꯌꯥꯝ ꯆꯥꯕꯁꯤꯁꯨ ꯄꯨꯛꯇ ꯅꯧꯒꯗ꯭ꯔꯥ ꯍꯥꯏꯅ꯫ ꯑꯗꯣ ꯀꯐꯣꯏ ꯃꯅꯥꯁꯦ ꯅꯧꯗꯅꯕꯩ ꯍꯥꯞꯄ꯭ꯔꯥ ꯈꯪꯗ꯭ꯔꯦ, ꯑꯩꯅ ꯁꯨꯝ ꯈꯟꯖꯕꯒꯤ ꯋꯥꯔꯤꯅꯤꯀꯣ꯫ ꯑꯩꯈꯣꯏ ꯄꯨꯛ ꯅꯨꯡꯉꯥꯏꯇꯕ, ꯈꯣꯡꯍꯥꯝ ꯈꯣꯠꯂꯥꯝꯕ, ꯄꯨꯛ ꯅꯨꯡꯉꯥꯏꯇꯕꯒꯤ ꯈꯣꯡꯍꯥꯝꯁꯦ ꯃꯌꯥꯝ, ꯑꯩ ꯊꯨꯝ ꯍꯥꯞꯆꯔꯦꯀꯣ ꯃꯌꯥꯝ꯫ ꯊꯨꯝ ꯈꯔ ꯍꯥꯞꯆꯤꯟꯖꯔꯦ ꯃꯌꯥꯝ꯫ ꯑꯗꯣ ꯑꯩ ꯉꯁꯥꯏ ꯀꯩꯅꯣ, ꯊꯨꯝ ꯍꯥꯞꯍꯧꯗ꯭ꯔꯦ, ꯍꯧꯖꯤꯛ ꯍꯥꯞꯆꯔꯤꯀꯣ꯫ ꯑꯗꯣ ꯑꯩꯈꯣꯏ ꯄꯨꯛ ꯅꯨꯡꯉꯥꯏꯇꯕꯀꯁꯦ, ꯑꯩꯈꯣꯏꯒꯤ ꯄꯨꯡꯗꯣꯟ ꯃꯅꯥꯒ ꯀꯐꯣꯏ ꯃꯅꯥꯒ, ꯑꯗꯨꯒꯩꯗꯤ ꯀꯩꯅꯣ ꯃꯅꯥ ꯑꯃꯗꯨꯕꯣ? ꯄꯨꯡꯗꯣꯟ ꯃꯅꯥꯒ ꯀꯐꯣꯏ ꯃꯅꯥꯒ ꯄꯦꯔꯨꯛꯀ ꯇꯧꯔꯒ ꯑꯩꯈꯣꯏ ꯏꯃꯥꯅ ꯆꯥꯏꯌꯦꯕꯀꯣ, ꯃꯕꯨꯛ ꯅꯨꯡꯉꯥꯏꯇꯕ ꯃꯇꯥꯡꯗ꯫ ꯑꯗꯨꯗꯨꯒꯤ ꯑꯩꯅ ꯁꯨꯝ ꯈꯜꯂꯤꯕ, ꯑꯩꯈꯣꯏ ꯃꯅꯥ ꯃꯁꯤꯡ ꯑꯁꯪꯕ ꯃꯌꯥꯝꯁꯦ ꯆꯥꯕꯁꯤꯒ ꯄꯨꯛ ꯁꯣꯛꯇꯅꯕ ꯀꯥꯏꯅ ꯀꯐꯣꯏ ꯃꯅꯥꯁꯦ ꯍꯥꯞꯄ ꯑꯣꯏꯔꯝꯒꯗ꯭ꯔꯥ ꯍꯥꯏꯅ ꯑꯗꯨꯝ ꯑꯩꯒꯤ ꯈꯟꯖꯕꯅꯤꯗ ꯃꯌꯥꯝ꯫ ꯑꯗ ꯃꯌꯥꯝ ꯍꯥꯎꯒꯗꯕ ꯃꯥꯟꯕ꯭ꯔꯥ ꯌꯦꯡꯕꯤꯌꯨ꯫ ꯌꯦꯡꯕꯤꯔꯤꯕ ꯏꯆꯤꯜ ꯏꯅꯥꯎ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ꯫ ꯃꯌꯥꯝ ꯁꯕꯁꯀ꯭ꯔꯥꯏꯕ ꯇꯧꯁꯟꯕꯤꯔꯝꯃꯨ, ꯂꯥꯏꯛ ꯇꯧꯕ ꯀꯥꯎꯕꯤꯒꯅꯨ ꯃꯌꯥꯝ꯫ ꯑꯩꯒꯤ ꯍꯤꯟꯖꯥꯡꯁꯦ ꯁꯨꯃꯥꯏꯅ ꯂꯣꯏꯁꯜꯂꯛꯑꯦ ꯃꯌꯥꯝ꯫ ꯃꯌꯥꯝ, ꯑꯩꯒꯤ ꯍꯤꯟꯖꯥꯡꯁꯦ ꯁꯨꯃꯥꯏꯅ ꯇꯧꯅ ꯃꯆꯨꯁꯦ ꯐꯖꯕꯅ ꯂꯣꯏꯔꯦ꯫ ꯑꯩꯒꯤ ꯑꯣꯏꯅꯗꯤ ꯃꯌꯥꯝ ꯈꯥꯏꯗꯣꯛꯆꯔꯦꯀꯣ ꯍꯤꯟꯖꯥꯡꯁꯦ꯫ ꯇꯦꯡꯀꯣꯠ ꯑꯃꯗ ꯁꯨꯃꯥꯏꯅ ꯀꯥꯏꯊꯣꯛꯆꯔꯦ ꯃꯌꯥꯝ꯫ ꯈꯥꯏꯗꯣꯛꯆꯔꯦ꯫ ꯃꯆꯨꯁꯨ ꯌꯥꯝ ꯐꯖꯔꯦ ꯃꯌꯥꯝ꯫ ꯃꯌꯥꯝ ꯃꯆꯨ ꯐꯖꯕ꯭ꯔꯥ ꯌꯦꯡꯕꯤꯌꯨ꯫ ꯑꯗꯨꯒ ꯃꯌꯥꯝ, ꯎꯇꯤꯁꯤꯒ ꯆꯥꯅꯕꯒꯤ ꯑꯩꯅ ꯁꯤꯡꯖꯨ ꯈꯤꯇꯪ ꯇꯧꯒꯦꯅ ꯅꯨꯡꯁꯨ ꯈꯤꯇꯪ ꯉꯧꯔꯦꯀꯣ ꯃꯌꯥꯝ꯫ ꯅꯨꯡꯁꯤꯠꯁꯦ ꯁꯨꯃꯥꯏꯅ ꯉꯧꯊꯣꯛꯆꯔꯦ꯫ ꯑꯗꯨꯒ ꯁꯤꯡꯖꯨꯁꯦ ꯃꯆꯜ ꯌꯥꯝꯗ꯭ꯔꯦ ꯃꯌꯥꯝ꯫ ꯑꯩꯈꯣꯏꯒꯤ ꯂꯐꯨꯊꯔꯣꯒꯅꯦ, ꯀꯣꯕꯤ ꯃꯆꯦꯠ ꯑꯃꯒ, ꯑꯗꯩ ꯐꯗꯤꯒꯣꯝꯒꯇ ꯑꯣꯏꯔꯦ꯫ ꯑꯇꯩ ꯃꯅꯥ ꯃꯁꯤꯡꯒ ꯃꯜꯂꯨꯕ ꯉꯝꯗ꯭ꯔꯦ꯫ ꯑꯗꯨꯒ ꯃꯌꯥꯝ, ꯑꯩꯅ ꯍꯧꯖꯤꯛ ꯀꯩꯅꯣ ꯍꯥꯞꯆꯤꯟꯖꯔꯦꯀꯣ, ꯅꯨꯡꯁꯨꯛꯁꯦ ꯍꯥꯞꯆꯤꯟꯖꯔꯦꯀꯣ꯫ ꯑꯗꯨꯒꯩꯗꯤ ꯑꯩꯅꯅꯦ, ꯃꯣꯇꯣꯔ ꯈꯤꯇꯪ ꯊꯥꯎꯗꯣ ꯉꯧꯊꯣꯛꯑꯒꯅꯦ ꯁꯨꯒꯥꯏꯕꯅꯤ ꯃꯌꯥꯝ꯫ ꯑꯗꯣ ꯅꯨꯡꯁꯨꯛ ꯁꯨ ꯂꯣꯏꯔꯒ ꯁꯨꯕꯗꯨꯒ ꯃꯆꯨꯁꯦ ꯏꯃꯝ ꯃꯝꯁꯤꯟꯈꯔꯦ꯫ ꯅꯨꯡꯁꯨꯛ ꯃꯆꯨ ꯑꯣꯟꯈ꯭ꯔꯦ ꯃꯌꯥꯝ꯫ ꯑꯁꯨꯃꯥꯏꯅ ꯁꯣꯏꯖꯔꯦ ꯃꯌꯥꯝꯀꯣ꯫ ꯑꯗꯨꯒ ꯁꯤꯅꯅꯦ, ꯑꯩꯈꯣꯏꯒꯤ ꯍꯦꯟꯇꯥꯛꯀꯅꯦ ꯃꯣꯔꯣꯛꯀ ꯁꯨꯕꯅꯤꯀꯣ ꯃꯌꯥꯝ꯫ ꯑꯗꯣ ꯁꯨꯃꯥꯏꯅ ꯇꯧꯔꯒ ꯑꯩꯅ ꯐꯖꯅ ꯇꯣꯠꯂꯒꯦ ꯃꯌꯥꯝ꯫ ꯑꯩꯒꯤ ꯑꯣꯏꯅꯗꯤ ꯌꯥꯝꯅ ꯍꯥꯎꯒꯗꯧ ꯃꯥꯜꯂꯦ ꯃꯌꯥꯝ꯫ ꯍꯥꯎꯒꯗꯧ ꯃꯥꯟꯕ ꯌꯦꯡꯕꯤꯌꯨ꯫ ꯍꯩꯇ ꯍꯩꯇꯅ ꯁꯦꯝꯖꯕ ꯃꯊꯦꯜꯁꯤꯡꯅꯤ꯫ ꯑꯗꯣ ꯃꯌꯥꯝ, ꯁꯤꯡꯖꯨꯁꯦ ꯍꯥꯎꯒꯗꯧ ꯃꯥꯟꯕ꯭ꯔꯥ? ꯁꯨꯃꯥꯏꯅ ꯈꯔ ꯅꯣꯏꯖꯔꯦꯀꯣ ꯃꯌꯥꯝ꯫ ꯁꯤꯒ ꯂꯩꯔꯦ ꯑꯩꯒꯤ ꯁꯤꯡꯖꯨꯁꯦ ꯃꯌꯥꯝ꯫ ꯉꯁꯤꯗꯤ ꯃꯆꯜ ꯈꯤꯇꯪ ꯁꯨꯅ ꯍꯣꯠꯅꯖꯔꯦ ꯃꯌꯥꯝ꯫ ꯁꯤꯒ ꯂꯩꯔꯦ ꯑꯩꯒꯤ ꯃꯊꯦꯜ ꯃꯀꯣꯏ, ꯁꯤꯡꯖꯨ ꯑꯃ, ꯑꯗꯨꯒꯩꯗꯤ ꯃꯌꯥꯝ ꯕꯣꯔꯥ ꯑꯃꯒ ꯍꯧꯔꯦꯀꯣ ꯃꯌꯥꯝ꯫ ꯑꯩꯅ ꯕꯣꯔꯥ ꯍꯧꯕꯗꯨꯗꯤ ꯚꯤꯗꯤꯑꯣꯗ ꯍꯥꯞꯆꯗ꯭ꯔꯦ ꯃꯌꯥꯝ꯫ ꯁꯨꯃꯥꯏꯅ ꯌꯥꯝ ꯁꯥꯡꯈ꯭ꯔꯅꯦꯅꯀꯣ꯫ ꯑꯗꯩ ꯆꯥꯂꯨꯛ ꯑꯃ ꯁꯦꯝꯖꯔꯦ ꯃꯌꯥꯝ꯫ ꯁꯨꯃꯥꯏꯅ ꯏꯟꯖꯥꯡꯁꯦ ꯆꯥꯂꯨꯛ ꯑꯃ ꯁꯦꯝꯖꯔꯦ꯫ ꯑꯗꯣ ꯎꯇꯤ ꯊꯣꯡꯕꯁꯦ ꯃꯌꯥꯝ ꯍꯥꯎꯗꯧ ꯃꯥꯟꯕ꯭ꯔꯥ ꯌꯦꯡꯕꯤꯌꯨ꯫ ꯌꯥꯝ ꯁꯥꯔꯤꯉꯩꯗ ꯑꯩꯅ ꯁꯨꯃꯥꯏꯅ ꯈꯥꯏꯗꯣꯛꯆꯔꯦꯀꯣ꯫ ꯑꯗꯨꯒ ꯁꯤꯡꯖꯨ ꯑꯃ ꯁꯦꯝꯃꯦ, ꯕꯣꯔꯥ ꯑꯃ ꯍꯧꯔꯦ꯫ ꯑꯁꯤꯒ ꯂꯩꯔꯦ ꯑꯩꯒꯤ ꯎꯇꯤ ꯊꯣꯡꯕ ꯃꯌꯥꯝ꯫ ꯃꯆꯨꯁꯨ ꯁꯪꯖꯔꯦ꯫ ꯑꯩꯒꯤ ꯑꯣꯏꯅꯗꯤ ꯌꯥꯝ ꯐꯖꯔ ꯃꯥꯜꯂꯦ ꯍꯥꯏꯅ ꯈꯟꯖꯔꯦꯀꯣ ꯃꯌꯥꯝ꯫ ꯑꯗꯣ ꯁꯤꯅꯤ ꯑꯩꯒꯤ ꯉꯁꯤꯒꯤ ꯃꯊꯦꯜꯁꯦ ꯃꯌꯥꯝ꯫ ꯈꯥꯃꯦꯟ ꯕꯣꯔꯥ ꯑꯃꯒ꯫